ꯔꯤꯂꯤꯐ ꯀꯦꯝꯞꯇ ꯂꯩꯔꯤꯕ ꯃꯆꯥ ꯃꯁꯨꯁꯤꯡ ꯂꯦꯝꯅ ꯑꯋꯥꯡꯕ ꯊꯥꯛꯀꯤ ꯃꯍꯩ ꯃꯁꯤꯡ ꯇꯝꯕ ꯌꯥꯔꯦ, ꯂꯤꯁꯤꯄ꯭ꯔꯤꯌꯥ ꯀꯪꯒꯨꯖꯝ꯫ ꯃꯥꯂꯦꯝꯒꯤ ꯁꯛꯅꯥꯏꯔꯕꯤ climate and environmental activist Manipuri ꯃꯆꯥ ꯂꯤꯁꯤꯄ꯭ꯔꯤꯌꯥ ꯀꯪꯒꯨꯖꯝꯅ ꯍꯟꯗꯛ ꯃꯅꯤꯄꯨꯔꯗ ꯊꯣꯛꯂꯤꯕ ꯀꯥꯡꯂꯨꯞꯀꯤ ꯂꯥꯟ ꯑꯁꯤꯗ ꯂꯩꯈꯤꯗ꯭ꯔꯕ ꯏꯃꯨꯡ ꯃꯅꯨꯡꯒꯤ ꯃꯆꯥ ꯃꯁꯨꯁꯤꯡ ꯑꯃꯗꯤ ꯔꯤꯂꯤꯐ ꯀꯦꯝꯞꯇ ꯂꯩꯔꯤꯕ ꯃꯍꯩꯔꯣꯏꯁꯤꯡ ꯑꯋꯥꯡꯕ ꯊꯥꯛꯀꯤ ꯃꯦꯗꯤꯀꯦꯜ ꯀꯣꯔꯁꯁꯤꯡ ꯂꯦꯝꯅ ꯇꯝꯕ ꯌꯥꯔꯦ, ꯂꯣꯏꯅꯅ ꯃꯈꯣꯏꯕꯨ ꯃꯇꯤꯛ ꯆꯥꯕ ꯃꯤꯑꯣꯏ ꯑꯃꯃꯝ ꯑꯣꯏꯅꯕ ꯁꯦꯝꯕꯒꯤ ꯊꯕꯛ ꯂꯦꯞꯇꯅ ꯆꯠꯊꯔꯤ꯫ ꯍꯥꯏꯔꯤꯕ ꯈꯨꯗꯣꯡꯆꯥꯕ ꯑꯁꯤ ꯂꯥꯏꯔꯕ ꯃꯆꯥꯁꯤꯡꯗꯁꯨ ꯐꯪꯍꯟꯒꯗꯧꯔꯤ ꯍꯥꯏꯅ ꯂꯤꯁꯤꯄ꯭ꯔꯤꯌꯥ ꯐꯥꯎꯟꯗꯦꯁꯟꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯈꯨꯗꯣꯡꯆꯥꯕ ꯑꯁꯤ ꯇꯣꯉꯥꯟ ꯇꯣꯉꯥꯟꯕ ꯄ꯭ꯔꯣꯐꯦꯁꯅꯦꯜ ꯀꯣꯔꯁ ꯀꯌꯥ, ꯃꯔꯨꯑꯣꯏꯅ MBBS, BDS, BSc Science, Nursing, GNM, ANM, Bachelor of Physiotherapy, BPT, Bachelor of Pharmacy, B.Pharm, Diploma in Pharmacy, D.Pharm, BSc Science Optometry, BSc Science in Medical Laboratory Technology, BSc Science in Operation Theatre Technology, BSc Science in Anesthesia Technology, BSc Science in Emergency Medicine Technology, ꯏꯟꯖꯤꯅꯤꯌꯥꯔꯤꯡꯅꯆꯤꯡꯕꯗ seat ꯑꯅꯤ ꯑꯅꯤ ꯑꯣꯔꯤꯁꯥꯒꯤ ꯚꯨꯕꯅꯦꯁꯣꯔꯗ ꯂꯩꯔꯤꯕ HITEC Medical College and Hospitalꯗ ꯈꯥꯛꯇꯨꯅ ꯊꯝꯂꯤ ꯍꯥꯏꯔꯤ꯫ ꯍꯥꯏꯔꯤꯕ ꯀꯣꯔꯁꯁꯤꯡ ꯑꯁꯤ ꯇꯝꯕꯗ ꯄꯩꯁꯥ ꯑꯃꯠꯇ ꯇꯤꯡꯂꯣꯏ, ꯑꯦꯗꯃꯤꯁꯟ ꯐ꯭ꯔꯤ ꯑꯃꯗꯤ ꯇ꯭ꯌꯨꯁꯟ ꯐꯤ ꯂꯤꯁꯤꯄ꯭ꯔꯤꯌꯥ ꯐꯥꯎꯟꯗꯦꯁꯟꯅ ꯊꯤꯒꯅꯤ, ꯑꯗꯨꯒ ꯏꯁꯥꯒꯤ ꯆꯥꯅꯕ ꯍꯣꯁꯇꯦꯜ ꯐꯤ ꯈꯛꯇꯃꯛ ꯃꯍꯩꯔꯣꯏ ꯃꯁꯥꯅ ꯊꯤꯖꯒꯗꯕꯅꯤ ꯍꯥꯏꯔꯤ꯫ ꯊꯋꯥꯏ ꯌꯥꯎꯕ ꯃꯍꯩꯔꯣꯏꯁꯤꯡꯅ ꯂꯥꯛꯂꯤꯕ ꯖꯨꯂꯥꯏ 13 ꯑꯃꯗꯤ ꯖꯨꯂꯥꯏ 14ꯗ ꯆꯤꯡꯃꯩꯔꯣꯡꯗ ꯂꯩꯕ ꯍꯣꯇꯦꯜ ꯀ꯭ꯂꯥꯁꯤꯛ ꯒ꯭ꯔꯥꯟꯗꯦꯗ ꯑꯌꯨꯛꯀꯤ ꯄꯨꯡ 10ꯗ ꯗꯥꯏꯔꯦꯛ ꯑꯦꯗꯃꯤꯁꯟ ꯇꯧꯕꯒꯤ ꯑꯆꯝꯕ ꯊꯧꯔꯝ ꯑꯃ ꯄꯥꯡꯊꯣꯛꯀꯅꯤ ꯍꯥꯏꯔꯤ꯫ ꯃꯦꯗꯤꯌꯥꯁꯤꯡꯅ ꯍꯪꯕ ꯋꯥꯍꯪꯒꯤ ꯄꯥꯎꯈꯨꯝꯗ ꯂꯤꯁꯤꯄ꯭ꯔꯤꯌꯥꯅ ꯍꯥꯏꯈꯤꯕꯗ, ꯔꯤꯂꯤꯐ ꯀꯦꯝꯞꯇ ꯂꯩꯇꯕ ꯃꯍꯩꯔꯣꯏꯁꯤꯡꯒꯤ ꯑꯣꯏꯅꯗꯤ ꯆꯥꯗ 50 ꯑꯦꯗꯃꯤꯁꯟ ꯑꯃꯗꯤ ꯇ꯭ꯌꯨꯁꯟ ꯐꯤ ꯐꯥꯎꯟꯗꯦꯁꯟꯅ ꯁ꯭ꯀꯣꯂꯥꯔꯁꯤꯞ ꯑꯣꯏꯅ ꯄꯤꯒꯅꯤ, ꯑꯗꯨꯒ ꯄꯦꯔꯦꯟꯠꯁꯤꯡꯅ ꯊꯕꯛ ꯇꯧꯕ ꯑꯣꯏꯔꯒꯅ ꯑꯄꯨꯟꯕ ꯐꯤꯗꯒꯤ ꯆꯥꯗ 25 ꯁ꯭ꯀꯣꯂꯥꯔꯁꯤꯞ ꯃꯅꯤꯄꯨꯔꯒꯤꯗꯃꯛꯇ ꯄꯤꯒꯅꯤ ꯍꯥꯏꯈꯤ꯫ ꯍꯧꯖꯤꯛ ꯚꯨꯕꯅꯦꯁꯣꯔꯗ ꯂꯩꯔꯤꯕ HITEC Medical College and Hospitalꯗ ꯃꯅꯤꯄꯨꯔꯒꯤ ꯇꯣꯉꯥꯟ ꯇꯣꯉꯥꯟꯕ ꯔꯤꯂꯤꯐ ꯀꯦꯝꯞꯇꯒꯤ ꯄꯨꯟꯅ ꯃꯍꯩꯔꯣꯏ ꯑꯍꯨꯝ ꯂꯦꯝꯅ ꯇꯣꯉꯥꯟ ꯇꯣꯉꯥꯟꯕ ꯃꯦꯗꯤꯀꯦꯜ ꯀꯣꯔꯁ ꯀꯌꯥ ꯃꯥꯏ ꯄꯥꯛꯅ ꯇꯝꯂꯤ, ꯂꯣꯏꯅꯅ ꯅꯣꯔꯠ ꯏꯁꯇꯒꯤ ꯃꯍꯩꯔꯣꯏ 300 ꯍꯦꯟꯅ ꯄꯥꯁ ꯇꯧꯈ꯭ꯔꯦ ꯍꯥꯏꯔꯤ꯫ HITEC Medical College and Hospital ꯑꯁꯤ ꯏꯁꯇꯔꯟ ꯏꯟꯗꯤꯌꯥꯒꯤ ꯈ꯭ꯋꯥꯏꯗꯒꯤ ꯑꯍꯥꯟꯕ ꯑꯃꯗꯤ ꯈ꯭ꯋꯥꯏꯗꯒꯤ ꯆꯥꯎꯕ ꯄ꯭ꯔꯥꯏꯚꯦꯠ ꯃꯦꯗꯤꯀꯦꯜ ꯀꯣꯂꯦꯖꯅꯤ꯫ ꯚꯨꯕꯅꯦꯁꯣꯔ, ꯔꯧꯔꯀꯦꯂꯥ ꯑꯃꯗꯤ ꯇꯤꯔꯨꯄꯇꯤ ꯁꯤꯇꯤꯗ ꯃꯦꯗꯤꯀꯦꯜ ꯀꯦꯝꯄꯁ ꯑꯍꯨꯝ ꯂꯩ ꯍꯥꯏꯅ ꯂꯤꯁꯤꯄ꯭ꯔꯤꯌꯥꯅ ꯃꯈꯥ ꯇꯥꯅ ꯐꯣꯡꯗꯣꯛꯈꯤ꯫ ꯄꯟꯕ ꯌꯥꯏ, ꯂꯤꯁꯤꯄ꯭ꯔꯤꯌꯥꯅ ꯃꯅꯤꯄꯨꯔꯒꯤ ꯂꯥꯟ ꯑꯁꯤꯗ ꯂꯩꯈꯤꯗ꯭ꯔꯕ ꯑꯊꯧꯕ ꯀꯌꯥꯒꯤ ꯍꯨꯟꯗꯣꯛꯂꯝꯂꯕ ꯑꯉꯥꯡꯁꯤꯡ ꯑꯃꯗꯤ ꯃꯆꯥꯁꯤꯡ ꯀ꯭ꯂꯥꯁ 10 ꯑꯃꯗꯤ 12 ꯐꯥꯎꯕ ꯇꯣꯉꯥꯟ ꯇꯣꯉꯥꯟꯕ ꯁ꯭ꯀꯨꯜ ꯀꯌꯥꯗ ꯂꯦꯝꯅ ꯃꯍꯩ ꯃꯁꯤꯡ ꯇꯝꯍꯟꯕꯒꯤ ꯊꯧꯗꯥꯡ ꯀꯌꯥ ꯂꯧꯗꯨꯅ ꯂꯥꯛꯂꯤꯕꯅꯤ ꯍꯥꯏꯔꯤ꯫